ꯑꯉꯛꯄꯅꯤ ꯑꯍꯤꯡ ꯑꯗꯨꯒꯤ ꯊꯧꯗꯣꯛ ꯂꯩꯈꯤꯗ꯭ꯔꯕ ꯑꯃꯥꯏꯕ ꯑꯗꯨꯒꯤ ꯏꯪꯈꯣꯜꯗ ꯋꯥꯈꯜ ꯇꯥꯗꯅ ꯂꯦꯛꯊꯈꯤꯕ ꯈꯥꯕꯅ ꯃꯇꯧ ꯀꯔꯝꯅ ꯎꯀꯨ ꯑꯗꯨꯗꯒꯤ ꯋꯥꯈꯜ ꯃꯥꯡꯂꯒ ꯂꯩꯔꯝꯂꯤ꯫ ꯅꯨꯃꯤꯠꯇꯨꯗ ꯂꯩꯀꯥꯏꯒꯤ ꯑꯍꯜꯁꯤꯡꯅ ꯇꯥꯟꯅꯗꯨꯅ ꯈꯥꯕ ꯃꯥꯕꯨ ꯇꯤꯡꯀꯣꯛ ꯂꯥꯏꯀꯣꯛꯅꯕ ꯍꯣꯠꯅꯕ ꯌꯥꯕ ꯍꯣꯠꯅꯩ꯫ ꯑꯗꯨꯕꯨ ꯈꯥꯕ ꯃꯍꯥꯛꯇꯤ ꯇꯥꯏꯕꯪ ꯃꯤꯔꯣꯜ ꯇꯥꯔꯕꯁꯨ ꯃꯄꯨꯡ ꯐꯥꯕꯗꯤ ꯑꯣꯏꯗ꯭ꯔꯦ꯫ ꯃꯆꯤꯟꯗ ꯆꯣꯏꯔꯣꯜ ꯉꯥꯛꯇ ꯂꯣꯟꯕ ꯑꯉꯥꯎꯕꯃꯛ ꯅꯠꯇ꯭ꯔꯕꯁꯨ ꯑꯄꯨꯅꯕ ꯑꯃꯅ ꯄꯨꯕꯒꯨꯝ ꯇꯧꯔꯤ꯫ ꯃꯍꯥꯛꯅ ꯑꯗꯨꯝꯅ ꯂꯩꯈ꯭ꯔꯕꯗ ꯂꯤꯟꯊꯣꯏꯒ ꯃꯅꯦꯒꯗꯤ ꯂꯩꯐꯝ ꯆꯥꯐꯝ ꯈꯪꯗꯕ ꯍꯥꯏꯕꯗꯨ ꯑꯣꯏꯔꯕꯅꯤ꯫ ꯆꯥꯔꯦ ꯆꯥꯐꯝ ꯈꯪꯗꯦ, ꯁꯨꯔꯦ ꯁꯨꯐꯝ ꯈꯪꯗꯦ, ꯇꯨꯝꯂꯦ ꯇꯨꯝꯐꯝ ꯈꯪꯗꯦ, ꯅꯦꯅꯥ ꯇꯥꯅ ꯋꯥꯔꯤ ꯑꯃꯠꯇ ꯁꯥꯟꯅꯕ ꯍꯥꯏꯕꯗꯨꯃ ꯌꯥꯕ ꯀꯧꯕ ꯂꯩꯈꯤꯗ꯭ꯔꯦ꯫ ꯆꯣꯏꯔꯣꯜ ꯄꯥꯔꯣꯜ ꯂꯣꯟꯗꯨꯅ ꯂꯩꯔꯕꯁꯤ ꯐꯥꯎꯕ ꯑꯗꯨꯃꯛ ꯈꯥꯕ ꯃꯍꯥꯛꯄꯨ ꯁꯛꯎꯗꯕ ꯊꯋꯥꯏꯁꯤꯡꯅ ꯑꯣꯠꯄꯗꯤ ꯂꯦꯞꯄ ꯀꯧꯕ ꯂꯩꯇꯦ꯫ ꯃꯈꯥ ꯑꯗꯨꯃꯛ ꯆꯠꯊꯔꯛꯏ꯫ ꯈꯥꯕ ꯃꯕꯨꯛ ꯄꯤꯛ ꯊꯟꯅ ꯆꯥꯕ ꯌꯥꯕ ꯆꯥꯔꯒ ꯅꯨꯡꯉꯥꯏꯅ ꯇꯨꯝꯅꯤꯡꯉꯦ ꯍꯥꯏꯗꯨꯅ ꯅꯥꯈꯣꯛꯇꯨꯅ ꯇꯨꯝꯂꯤ꯫ ꯐꯩꯖꯨꯞꯇꯤ ꯁꯨꯞꯇꯦ, ꯅꯨꯡꯊꯤꯜ ꯑꯣꯏꯕꯅꯤꯅ ꯃꯅꯥꯛꯇ ꯂꯤꯟꯊꯣꯏꯁꯨ ꯃꯅꯦꯁꯨ ꯑꯃꯠꯇ ꯂꯩꯇꯦ꯫ ꯏꯈꯪ ꯈꯪꯍꯧꯗꯅ ꯈꯥꯕꯅ ꯇꯨꯝꯂꯤꯕꯗꯨꯒꯤ ꯐꯃꯨꯡ ꯃꯅꯥꯛꯇ ꯊꯋꯥꯏ ꯑꯃ ꯆꯣꯡꯊꯣꯔꯛꯇꯨꯅ ꯂꯦꯞꯂꯔꯦ꯫ ꯇꯨꯝꯂꯤꯕ ꯈꯥꯕꯕꯨ ꯉꯥꯏꯍꯥꯛ ꯌꯦꯡꯂꯝꯂꯒ ꯑꯃꯨꯛ ꯁ꯭ꯋꯥꯏ ꯃꯥꯡꯈꯤ꯫ ꯍꯦꯛ ꯊꯋꯥꯏꯗꯨꯅ ꯃꯥꯡꯈꯤꯕꯒ ꯏꯀꯥꯟ ꯀꯥꯟꯅꯗꯅ ꯊꯨꯞꯆꯤꯟꯗꯨꯅ ꯂꯩꯔꯤꯕ ꯐꯩꯖꯨꯞꯇꯨ ꯇꯞꯅ ꯇꯞꯅ ꯈꯥꯕꯒꯤ ꯃꯁꯥ ꯁꯤꯟꯕ ꯊꯨꯡꯅ ꯆꯤꯡꯈꯠꯂꯛꯇꯨꯅ ꯁꯨꯞꯆꯤꯟꯕ ꯍꯧꯔꯛꯏ꯫ ꯂꯤꯟꯊꯣꯏꯗꯨ ꯃꯤꯡꯁꯦꯜ ꯑꯃ ꯄꯥꯏ ꯈꯥꯕꯒꯤ ꯊꯣꯡꯖꯤꯟ ꯃꯄꯥꯗꯨ ꯂꯥꯟꯗꯨꯅ ꯆꯠꯂꯤ꯫ ꯍꯥꯏꯐꯦꯠ ꯌꯦꯡꯉꯤ꯫ ꯑꯦ! ꯇꯨꯡ ꯍꯥꯏꯔꯞ ꯍꯟꯖꯤꯜꯂꯒ ꯑꯃꯨꯛ ꯌꯦꯡꯉꯤ꯫ ꯀꯔꯤꯁꯨ ꯇꯧꯔꯝꯗꯦ꯫ ꯑꯗꯨꯕꯨ ꯈꯥꯕꯒꯤ ꯃꯕꯨꯛ ꯐꯥꯎꯕ ꯐꯩꯖꯨꯞꯇꯨꯅ ꯐꯖꯅ ꯁꯨꯞꯇꯨꯅ ꯂꯩꯔꯤꯕ ꯑꯗꯨ ꯎꯏ꯫ ꯂꯤꯟꯊꯣꯏꯗꯨ ꯃꯉꯛ ꯍꯥꯏꯔꯒ ꯆꯠꯄ ꯍꯧꯏ꯫ ꯑꯗꯨꯕꯨ ꯋꯥꯈꯜ ꯑꯃ ꯈꯪꯂꯥꯛ ꯂꯥꯛꯇꯨꯅ ꯍꯟꯖꯤꯜꯂꯛꯇꯨꯅ ꯃꯕꯨꯡꯒꯤ ꯊꯣꯡꯖꯤꯟꯗ ꯂꯨꯝꯂꯒ ꯃꯤꯡꯁꯦꯜꯗꯨ ꯊꯥꯡꯒꯠꯇꯨꯅ ꯃꯕꯨꯡꯅ ꯍꯤꯞꯂꯤꯕꯗꯨ ꯌꯦꯡꯉꯤ꯫ ꯑꯗꯨꯝꯅ ꯌꯦꯡꯕꯗꯨꯗ ꯎꯔꯦ ꯑꯃꯨꯕ ꯊꯋꯥꯏ ꯑꯃꯅ ꯐꯩꯖꯨꯞ ꯆꯤꯡꯈꯠꯇꯨꯅ ꯃꯕꯨꯡꯒꯤ ꯃꯁꯥ ꯄꯨꯝꯕ ꯀꯨꯞꯁꯤꯟꯅꯕ ꯍꯣꯠꯅꯔꯤꯕꯗꯨ꯫ ꯂꯤꯟꯊꯣꯏꯗꯨ ꯃꯊꯟꯇ ꯃꯆꯤꯟ ꯃꯦꯟꯁꯤꯜꯂꯤ꯫ ꯃꯕꯨꯡꯅ ꯍꯧꯈꯤꯕ ꯄꯨꯟꯁꯤꯁꯤꯡꯗ ꯀꯤꯖꯩ ꯍꯥꯏꯗꯨꯅ ꯂꯥꯎꯕ ꯀꯞꯄ ꯇꯧꯈꯤꯕꯁꯤꯡ ꯑꯗꯨ ꯃꯁꯤꯅ ꯑꯣꯏꯔꯦ ꯍꯧꯖꯤꯛꯇ ꯋꯥꯈꯜ ꯈꯪꯇꯥ ꯇꯥꯔꯛꯏ꯫ ꯑꯗꯨꯝꯅ ꯃꯥꯅ ꯋꯥꯈꯜ ꯈꯜꯂꯤꯉꯩ ꯈꯥꯕꯅ ꯃꯈꯣꯡ ꯃꯈꯨꯠ ꯊꯤꯟꯕꯒꯤ ꯃꯈꯣꯜ ꯇꯥꯔꯛꯏ꯫ ꯂꯤꯟꯊꯣꯏꯁꯨ ꯃꯕꯨꯡꯅ ꯇꯧꯔꯤꯕꯗꯨ ꯂꯣꯏꯅꯃꯛ ꯎꯔꯦ꯫ ꯑꯗꯨꯗꯒꯤ ꯆꯪꯁꯤꯟꯗꯨꯅ ꯀꯔꯤ ꯀꯔꯤ ꯇꯧꯒꯗꯕꯅꯣ ꯁꯠ ꯈꯜꯂꯤ꯫ ꯈꯥꯕꯒꯤ ꯃꯈꯣꯡꯗꯨꯗꯒꯤ ꯃꯀꯣꯛ ꯐꯥꯎꯕ ꯐꯩꯖꯨꯞꯇꯨꯅ ꯀꯨꯞꯁꯤꯜꯂꯒ ꯃꯃꯥꯏꯗ ꯅꯝꯁꯤꯟꯕꯒꯨꯝ ꯇꯧꯔꯤ꯫ ꯂꯤꯟꯊꯣꯏꯁꯨ ꯇꯧꯐꯝ ꯈꯪꯗ ꯂꯩꯔꯤꯉꯩ ꯃꯤꯠꯃꯥꯡꯗ ꯃꯅꯦꯒꯤ ꯐꯅꯦꯛ ꯐꯤ ꯈꯔ ꯂꯩꯕꯗꯨ ꯎꯔꯦ꯫ ꯁꯨꯔꯨꯕꯗꯒꯤ ꯊꯨꯞꯆꯤꯟꯗꯨꯅ ꯊꯅꯝꯕꯅꯤ꯫ ꯐꯅꯦꯛ ꯑꯃ ꯆꯦꯟꯁꯤꯟꯗꯨꯅ ꯁꯨꯄꯥꯏ ꯄꯥꯏꯁꯤꯜꯂꯒ ꯃꯕꯨꯡꯒꯤ ꯃꯅꯥꯛꯇ ꯆꯦꯟꯁꯤꯜꯂꯛꯂꯒ ꯑꯀꯣꯏꯕꯗ ꯐꯠ ꯐꯠ ꯍꯥꯏꯗꯣꯛꯏ꯫ ꯑꯗꯨꯝꯅ ꯏꯈꯪ ꯈꯪꯍꯧꯗꯅ ꯇꯧꯔꯛꯄ ꯑꯗꯨꯗ ꯑꯃꯨꯕ ꯊꯋꯥꯏ ꯑꯗꯨꯁꯨ ꯃꯐꯝ ꯃꯔꯥꯡ ꯈꯪꯗꯅ ꯃꯐꯝ ꯑꯗꯨꯗꯒꯤ ꯃꯥꯡꯈꯤꯔꯝꯃꯤ꯫ ꯗꯗꯥ! ꯈꯥꯕꯅ ꯑꯁꯤꯕ ꯑꯩꯕꯨ ꯍꯥꯠꯇꯧ ꯇꯧꯔꯤꯕꯁꯤ ꯀꯩꯒꯤꯅꯣ? ꯊꯋꯥꯏ, ꯑꯩꯁꯤ ꯁꯤꯔꯕꯅꯤꯀꯣ? ꯀꯩꯅꯣ ꯗꯗꯥ ꯅꯪꯅ ꯉꯥꯡꯉꯤꯕꯗꯨꯕꯣ? ꯑꯁꯦꯡꯕꯅꯤ, ꯗꯗꯥꯁꯤ ꯁꯤꯔꯕꯅꯤ꯫ ꯅꯍꯥꯟ ꯅꯣꯡꯃ ꯑꯁꯤꯕꯒꯤ ꯂꯥꯏꯅ ꯑꯩꯕꯨ ꯂꯧꯕ ꯂꯥꯛꯈꯤꯕꯅꯤ꯫ ꯑꯗꯨꯗ ꯑꯩꯅ ꯊꯦꯡꯅꯈꯤꯕꯗꯨꯕꯨ ꯂꯥꯏ ꯐꯠꯇꯕꯒꯤ ꯌꯨꯝ ꯑꯃꯗꯅꯤ ꯑꯩꯅ ꯂꯩꯈꯤꯕꯗꯣ꯫ ꯗꯗꯥ ꯑꯗꯨꯝꯅ ꯇꯧꯒꯅꯨ꯫ ꯗꯗꯥ ꯁꯤꯗ꯭ꯔꯤꯌꯦ, ꯁꯤꯕꯁꯨ ꯌꯥꯔꯣꯏꯌꯦ꯫ ꯗꯗꯥꯅ ꯍꯥꯏꯕ ꯉꯥꯡꯕꯗ ꯐꯥꯒꯤꯅꯤ ꯈꯟꯗꯨꯅ ꯊꯋꯥ ꯁꯥꯗꯅ ꯂꯩꯊꯣꯛꯂꯨꯕ ꯑꯩꯈꯣꯏꯅ ꯂꯥꯟꯈꯤꯕꯅꯤ꯫ ꯉꯁꯤꯗꯤ ꯏꯃꯤꯠꯁꯤꯅ ꯎꯔꯦ꯫ ꯗꯗꯥꯗꯤ ꯑꯀꯤꯕ ꯀꯌꯥ ꯋꯥꯅ ꯈꯥꯡꯗꯨꯅ ꯅꯇꯣꯝꯇ ꯂꯩꯔꯝꯃꯤꯕ ꯑꯩꯈꯣꯏꯅ ꯈꯖꯤꯛꯇꯁꯨ ꯊꯋꯥ ꯁꯥꯕꯤꯈꯤꯗꯕꯅꯤ꯫ ꯂꯥꯡꯒꯅꯨ, ꯂꯥꯡꯒꯅꯨ꯫ ꯌꯨꯝꯗꯨꯒꯤ ꯃꯅꯨꯡꯗ ꯑꯁꯤ ꯍꯥꯏꯔꯒ ꯃꯄꯥꯟꯗ ꯆꯦꯟꯊꯣꯛꯈꯤ꯫ ꯂꯤꯟꯊꯣꯏꯁꯨ ꯏꯟꯅꯔꯛꯏ꯫ ꯑꯗꯨꯝꯅ ꯃꯕꯨꯡ ꯃꯆꯜꯅ ꯆꯦꯟꯊꯣꯔꯛꯄꯗꯨ ꯎꯕꯗ ꯏꯐꯤꯡ ꯐꯤꯡꯅ ꯃꯅꯦꯁꯨ ꯆꯦꯟꯁꯤꯜꯂꯛꯏ꯫ ꯁꯨꯃꯥꯡꯗ ꯊꯕꯛ ꯑꯃ ꯇꯧꯗꯨꯅ ꯂꯩꯔꯝꯕꯗꯒꯤꯅꯤ꯫ ꯀꯩꯗꯧꯔꯦ ꯏꯌꯥ ꯀꯩꯗꯧꯔꯦ? ꯅꯦꯅꯦ, ꯗꯗꯥꯁꯦ ꯑꯃꯨꯛꯇ ꯐꯥꯁꯦ꯫ ꯏꯕꯨꯡꯉꯣ, ꯁꯦ ꯅꯦꯅꯦꯅ ꯍꯥꯏꯕꯁꯤ ꯇꯥꯎ, ꯃꯔꯝ ꯃꯣꯛꯄꯅꯤ꯫ ꯇꯥꯔꯣꯏ, ꯑꯩ ꯀꯅꯥꯝꯇꯒꯤ ꯋꯥ ꯇꯥꯔꯣꯏ꯫ ꯅꯈꯣꯏꯅ ꯑꯩꯕꯨ ꯅꯨꯃꯤꯠꯇꯨꯗ ꯏꯟꯊꯣꯛꯈꯤꯕꯅꯤ, ꯑꯩꯕꯨ ꯑꯁꯤꯕ ꯑꯣꯏꯍꯟꯈꯤꯕꯅꯤ꯫ ꯇꯨ ꯌꯨꯝꯁꯤꯒꯤ ꯑꯀꯣꯏꯕꯁꯦ ꯑꯩꯅ ꯆꯦꯟꯕꯁꯦ ꯑꯗꯨꯗ ꯅꯣꯏꯅ ꯇꯥꯗꯕꯅꯤ꯫ ꯂꯥꯏ ꯐꯠꯇꯕ ꯑꯉꯧꯕ ꯊꯋꯥꯏ ꯌꯨꯝꯖꯥꯎ ꯑꯆꯧꯕꯗꯨꯒꯤ ꯃꯅꯨꯡꯗ ꯑꯩꯕꯨ ꯀꯧꯔꯤ, ꯉꯥꯏꯔꯒ ꯂꯩꯔꯤ꯫ ꯆꯠꯂꯒꯦ, ꯐꯥꯒꯅꯨ, ꯑꯩ ꯊꯥꯗꯣꯛꯎ꯫ ꯃꯅꯦꯒ ꯃꯆꯜꯒꯕꯨ ꯂꯥꯛꯇꯨꯅ ꯏꯟꯊꯣꯛꯏ꯫ ꯑꯗꯨꯒ ꯁꯨꯃꯥꯡꯗ ꯆꯣꯡꯊꯩ꯫ ꯑꯗꯨꯕꯨ ꯆꯞ ꯂꯦꯞꯄꯤ꯫ ꯀꯔꯤꯒꯤ? ꯇꯔꯨꯕꯤꯅ ꯚꯦꯁꯄꯥ ꯊꯧꯖꯤꯜꯂꯛꯂꯒ ꯈꯥꯝꯂꯔꯦ꯫ ꯇꯔꯨꯕꯤꯁꯨ ꯃꯅꯦꯒ ꯂꯤꯟꯊꯣꯏꯒꯅ ꯈꯥꯕꯕꯨ ꯂꯥꯛꯅ ꯐꯥꯅꯕꯗꯨ ꯎꯔꯕꯅꯤ꯫ ꯈꯥꯕꯒꯤ ꯃꯃꯥꯡꯗ ꯂꯦꯞꯂꯒ ꯑꯥꯏꯁꯀ꯭ꯔꯤꯝ ꯑꯃ ꯄꯤ꯫ ꯈꯥꯕꯅ ꯄꯤꯔꯤꯕꯗꯨ ꯂꯧꯕꯒꯤ ꯃꯍꯨꯠꯇ ꯇꯔꯨꯕꯤꯕꯨ ꯌꯦꯡꯂꯒ ꯂꯦꯞꯄꯤ꯫ ꯇꯔꯨꯕꯤꯅ ꯃꯤꯠꯆꯤ ꯈꯠꯂꯒ ꯄꯤꯔꯤꯕꯗꯨ ꯂꯧꯔꯣ ꯍꯥꯏꯕꯒꯨꯝ ꯏꯪꯒꯤꯠ ꯇꯧꯏ꯫ ꯑꯗꯨ ꯐꯥꯎꯕ ꯂꯧꯗ꯭ꯔꯕꯗ ꯈꯥꯕꯒꯤ ꯈꯨꯠꯇꯨꯗ ꯑꯥꯏꯁꯀ꯭ꯔꯤꯝ ꯑꯗꯨ ꯄꯥꯏꯍꯜꯂꯤ꯫ ꯑꯗꯨꯒ ꯄꯨꯁꯤꯟꯗꯨꯅ ꯐꯝꯍꯜꯂꯤ ꯃꯥꯡꯒꯣꯜꯗ꯫ ꯃꯅꯦꯒ ꯂꯤꯟꯊꯣꯏꯒ ꯇꯔꯨꯕꯤꯒꯁꯨ ꯈꯥꯕꯒꯤ ꯃꯅꯥꯛꯇ ꯄꯨꯂꯞ ꯐꯝꯃꯤ꯫
ꯑꯗꯨꯒ ꯈꯥꯕꯅ ꯑꯥꯏꯁ ꯀ꯭ꯔꯤꯝ ꯆꯥꯔꯦꯗꯨ ꯌꯦꯡꯂꯒ ꯂꯩ꯫ ꯈꯥꯕꯅ "ꯅꯈꯣꯏꯗꯁꯨ ꯂꯥꯏ ꯂꯩꯗꯥꯏ?" ꯍꯥꯏꯔꯛꯏ꯫ ꯃꯉꯣꯟꯗ ꯌꯦꯡꯂꯤꯕꯤ ꯇꯔꯨꯕꯤꯗ ꯊꯣꯛ ꯑꯣꯟꯁꯤꯜꯂꯒ "ꯀꯗꯥꯏꯗ?" "ꯂꯩꯕꯅꯤ, ꯅꯣꯏꯗ ꯂꯥꯏ ꯂꯩꯕꯅꯤ, ꯂꯥꯏ ꯑꯩꯗꯤ ꯈꯪꯉꯤ." ꯃꯅꯦ ꯂꯤꯟꯊꯣꯏ ꯑꯃꯗꯤ ꯇꯔꯨꯕꯤ ꯏꯉꯛꯉꯛꯅ ꯌꯦꯡꯅꯩ꯫ "ꯅꯣꯏꯒꯤꯗ ꯂꯩꯕ ꯂꯥꯏꯗꯣ ꯅꯣꯏ ꯃꯥꯅ ꯄꯨꯁꯤꯜꯂꯛꯄꯅꯤ." "ꯀꯔꯤꯕꯨꯅꯣ?" "ꯅꯣꯏꯗ ꯇꯝꯅꯔꯤꯗꯣ ꯅꯍꯥꯟꯁꯨ ꯃꯥꯏꯕꯤ ꯑꯃ ꯂꯥꯛꯇ꯭ꯔꯥ, ꯇꯧꯁꯤꯟꯅꯔꯤꯅꯤ, ꯅꯣꯏ ꯃꯥꯒ ꯌꯥꯅꯕꯅꯤ ꯃꯥ." "ꯑꯁꯦꯡꯕꯩꯔꯣ?" ꯑꯩꯗꯤ ꯂꯥꯏꯒ ꯇꯤꯟꯅꯩꯌꯦ, ꯈꯪꯉꯕꯣ? ꯑꯩ ꯆꯠꯈ꯭ꯔꯗꯧꯅꯤ, ꯅꯨꯡꯇꯤꯒꯤ ꯑꯩ ꯀꯧꯕ ꯂꯥꯛꯏ꯫ ꯑꯍꯤꯡꯗ ꯑꯩꯅ ꯆꯠꯂꯨꯕ ꯌꯨꯝꯗꯨꯗ ꯅꯣꯏ ꯎꯀꯨꯗꯁꯨ ꯂꯥꯏ ꯐꯠꯇꯕ ꯊꯣꯛꯄꯅꯤ, ꯑꯗꯨꯁꯨ ꯀꯣ ꯑꯩꯗꯤ ꯎꯔꯦ." ꯃꯅꯦꯅ "ꯏꯕꯨꯡꯉꯣ, ꯅꯦꯅꯦꯕꯨ ꯀꯔꯤ ꯑꯣꯏꯔꯁꯤꯒꯦꯅꯦ? ꯅꯪꯅ ꯑꯗꯨꯝꯅ ꯂꯩꯈ꯭ꯔꯕꯗꯤ ꯑꯩꯈꯣꯏꯗꯤ ꯀꯔꯤ ꯑꯣꯏꯒꯅꯤ?" ꯈꯥꯕꯅ "ꯂꯩꯔꯣꯏꯌꯦ, ꯍꯣ ꯂꯩꯔꯣꯏꯌꯦ, ꯅꯣꯏ ꯅꯌꯥ ꯅꯨꯄꯥꯁꯦ ꯁꯣꯏꯗꯅ ꯊꯥꯗꯣꯛꯂꯝꯂꯒ ꯆꯠꯈꯤꯅꯤ." "ꯀꯅꯥꯅꯣ ꯅꯪ?" "ꯑꯗꯨꯕꯨꯔꯣ ꯍꯥꯏꯗꯣꯛꯄ ꯌꯥꯗꯦ, ꯀꯩꯅꯣꯝ ꯍꯥꯏꯕꯤꯌꯨꯔꯥ?" "ꯍꯥꯏꯕꯤꯌꯣ." "ꯅꯣꯏ ꯅꯌꯥ ꯅꯨꯄꯥꯅꯅꯦ, ꯃꯁꯤ ꯅꯨꯄꯤ ꯑꯁꯦ ꯌꯥꯝ ꯅꯨꯡꯁꯤꯖꯕꯅꯤꯀꯣ, ꯅꯨꯡꯁꯤꯕꯅꯤ." ꯃꯈꯣꯏ ꯑꯍꯨꯝꯃꯛ ꯄꯨꯡꯉꯛꯉꯛꯏ꯫ ꯈꯥꯕꯗꯤ ꯑꯗꯨꯝ ꯃꯈꯥ ꯇꯥꯔꯛꯏ꯫ ꯍꯌꯦꯡ ꯃꯤ ꯑꯃ ꯁꯣꯏꯗꯅ ꯌꯨꯝꯁꯤꯗ ꯂꯥꯛꯀꯅꯤ, ꯑꯗꯨꯒꯅꯦ ꯅꯌꯥ ꯅꯨꯄꯥꯁꯦ ꯂꯥꯏꯌꯦꯡꯗꯣꯏꯅꯤ, ꯑꯗꯨꯗꯩ ꯐꯔꯛꯑꯅꯤ, ꯃꯣꯏꯒꯤ ꯌꯨꯝꯗ ꯂꯩꯕ ꯂꯥꯏꯗꯨꯁꯨ ꯆꯠꯈ꯭ꯔꯅꯤ." ꯇꯔꯨꯕꯤꯅ "ꯀꯔꯤꯅꯣ ꯗꯥꯉꯝꯕ ꯅꯪꯅ ꯉꯥꯡꯂꯤꯗꯨꯕꯣ?" "ꯑꯩꯁꯦ ꯃꯄꯨꯒꯤ ꯊꯧꯒꯥꯏ ꯄꯥꯡꯅꯕ ꯂꯥꯛꯄꯅꯤ, ꯂꯥꯏꯒꯤ ꯅꯨꯄꯤ ꯃꯥꯕꯨ ꯊꯤꯕ ꯂꯥꯛꯂꯤꯕ." ꯃꯈꯣꯏ ꯑꯍꯨꯝꯗꯨ ꯈꯥꯕꯒꯤ ꯃꯇꯧꯗꯨꯗ ꯇꯨꯃꯤꯟ ꯌꯥꯝꯅ ꯀꯤꯅ ꯂꯩꯅꯩ꯫ ꯉꯥꯡꯂꯤ ꯁꯛꯂꯤꯕꯁꯤꯡꯗꯨ ꯃꯑꯣꯡ ꯃꯇꯧ ꯌꯦꯡꯕꯗ ꯇꯥꯏꯕꯪ ꯃꯤ ꯑꯃꯒꯨꯝ ꯇꯧꯗ꯭ꯔꯦ꯫ ꯃꯃꯤꯠꯇꯨꯅ ꯇꯔꯨꯕꯤꯕꯨ ꯑꯃꯨꯛ ꯌꯥꯝꯅ ꯅꯨꯡꯁꯤꯅ ꯌꯦꯡꯉꯤ꯫ ꯃꯤꯠꯌꯦꯡꯗꯨꯅ ꯇꯔꯨꯕꯤꯒꯤ ꯊꯃꯣꯏꯗꯨ ꯃꯊꯛ ꯃꯈꯥ ꯑꯣꯜꯍꯟꯕꯒꯨꯝ ꯐꯥꯎꯏ꯫ ꯀꯔꯤꯒꯤꯅꯣ ꯈꯪꯗꯦ, ꯃꯄꯨꯛꯅꯤꯡꯁꯨ ꯌꯥꯝꯅ ꯅꯨꯡꯁꯤꯕꯒꯨꯝ ꯇꯧꯏ꯫ ꯑꯗꯨꯕꯨ ꯃꯁꯥꯗ ꯐꯥꯎꯔꯤꯕ ꯏꯍꯨꯜꯁꯤꯡꯗꯨ ꯂꯣꯏꯅꯃꯛ ꯂꯣꯠꯁꯤꯜꯂꯒ ꯀꯔꯤꯁꯨ ꯐꯥꯎꯗꯕ ꯁꯥꯗꯨꯅ ꯑꯗꯨꯃꯛ ꯈꯥꯕꯕꯨ ꯌꯦꯡꯗꯨꯅ ꯂꯩꯖꯩ꯫ ꯃꯈꯣꯏꯒꯤ ꯏꯃꯨꯡꯗ ꯑꯣꯏꯔꯤꯕ ꯊꯣꯛꯂꯤꯕ ꯊꯧꯗꯣꯛ, ꯃꯃꯥꯅ ꯂꯥꯡꯂꯤꯕ ꯏꯁꯧꯗꯨ ꯇꯥꯅꯤꯡꯗꯕꯅ ꯃꯊꯥ ꯁꯥꯅ ꯂꯤꯟꯊꯣꯏꯒ ꯋꯥꯔꯤ ꯈꯔ ꯁꯥꯟꯅꯔꯒ ꯄꯣꯊꯥꯒꯦ ꯈꯟꯅ ꯂꯥꯛꯆꯕꯅꯤ꯫ ꯑꯗꯨꯕꯨ ꯃꯈꯣꯏꯒꯤꯗ ꯑꯣꯏꯔꯤꯕ ꯃꯑꯣꯡꯗꯨꯒ ꯏꯃꯨꯡꯁꯤꯗ ꯑꯣꯏꯔꯝꯂꯤꯕ ꯃꯑꯣꯡꯁꯤꯒ ꯈꯦꯠꯅꯕ ꯀꯔꯤꯁꯨ ꯂꯩꯔꯝꯗ꯭ꯔꯦ꯫ ꯅꯨꯃꯤꯗꯥꯡ ꯋꯥꯏꯔꯝ ꯇꯔꯨꯕꯤ ꯃꯌꯨꯝꯗ ꯍꯜꯂꯛꯏ꯫ ꯑꯗꯨꯒ ꯇꯨꯃꯤꯟꯅ ꯐꯝꯂꯒ ꯈꯥꯕꯒꯤ ꯋꯥꯍꯩꯁꯤꯡꯗꯨ ꯂꯣꯏꯅ ꯃꯊꯪ ꯅꯤꯡꯁꯤꯡꯂꯛꯏ꯫ ꯑꯗꯨꯗꯒꯤ ꯃꯃꯥ ꯀꯦꯊꯕꯤꯕꯨ ꯆꯤꯡꯅꯕ ꯍꯧꯔꯛꯏ꯫ ꯏꯀꯨꯏ ꯀꯨꯏꯗ꯭ꯔꯤꯉꯩ ꯃꯔꯛ ꯑꯃꯗ ꯃꯃꯥꯅ ꯃꯕꯨꯡ ꯃꯅꯝꯃ ꯑꯅꯤꯒꯤ ꯀꯥꯗꯒꯤ ꯊꯣꯔꯛꯄ ꯈꯨꯗꯤꯡ ꯈꯪꯈꯤꯕꯒꯤ ꯃꯔꯝ ꯑꯗꯨ ꯃꯥꯅ ꯊꯤꯉꯥꯎ ꯂꯩꯉꯥꯎ ꯉꯥꯡꯈꯤꯕ ꯑꯗꯨ ꯆꯨꯝꯂꯛꯀꯗꯧꯔꯕ꯭ꯔꯥ ꯈꯜꯂꯛꯏ꯫ ꯑꯗꯨꯕꯨ ꯑꯗꯣꯝꯗ ꯈꯜꯂꯨꯔꯕꯁꯨ ꯂꯣꯏꯔꯛꯄꯗ ꯈꯥꯕꯒꯤ ꯊꯧꯔꯕ ꯊꯃꯣꯏꯒꯤ ꯃꯔꯣꯜ ꯄꯨꯕ ꯃꯤꯠꯌꯦꯡꯗꯨ ꯑꯃꯨꯛꯁꯨ ꯅꯤꯡꯁꯤꯡꯂꯛꯏ꯫ ꯈꯥꯕꯒꯤ ꯃꯅꯥꯛꯇꯒꯤ ꯐꯥꯖꯤꯟꯗꯨꯅ ꯄꯨꯔꯛꯈꯤꯕ ꯏꯍꯨꯜꯁꯤꯡꯗꯨ ꯃꯐꯝꯁꯤꯗ ꯂꯣꯏꯅ ꯐꯨꯗꯣꯔꯛꯏ꯫ ꯑꯗꯨꯗꯒꯤ ꯀꯔꯤꯒꯤꯅꯣ ꯈꯪꯖꯗꯕ ꯃꯄꯤꯁꯨ ꯃꯔꯤꯛ ꯑꯃ ꯑꯅꯤ ꯆꯦꯟꯊꯔꯛꯏ꯫ "ꯀꯩꯗꯧꯔꯦ ꯀꯞꯄꯗꯤ ꯑꯉꯥꯡ ꯃꯆꯥ?" "ꯃꯤꯠ ꯅꯨꯡꯉꯥꯏꯇꯕꯩꯅꯦ ꯇꯥꯃꯣꯆꯥ." "ꯈꯔ ꯄꯣꯊꯥꯎꯀꯣ, ꯀꯥꯟꯅꯗꯕꯗ, ꯊꯕꯛ ꯌꯥꯝ ꯐꯕꯩꯅꯤ꯫ ꯀꯔꯤ ꯆꯥꯔꯒꯦ ꯅꯪꯕꯣ?" "ꯀꯩꯝꯇ ꯆꯥꯗꯦ." "ꯀꯔꯤ ꯆꯥꯅꯤꯡꯒꯦ? ꯇꯥꯃꯣꯆꯥ ꯁꯦꯝꯃꯨꯒꯦ, ꯂꯣꯏꯔꯒ ꯀꯧꯔꯛꯀꯦ, ꯏꯕꯥꯅꯤ ꯆꯥꯃꯤꯟꯅꯁꯤ." ꯑꯁꯤ ꯍꯥꯏꯔꯝꯂꯒ ꯆꯪꯈꯤ꯫ ꯉꯥꯎꯁꯤꯟꯅꯔꯕꯁꯨ ꯃꯆꯜ ꯅꯨꯄꯤꯕꯨꯗꯤ ꯂꯨꯅ ꯇꯧꯖꯩ ꯂꯩꯁꯦꯝꯕꯁꯨ꯫ ꯃꯇꯩꯃꯒꯤ ꯁꯦꯕꯥ ꯍꯟꯗꯛ ꯃꯔꯛ ꯇꯔꯨꯕꯤꯅ ꯑꯍꯤꯡ ꯇꯨꯝꯗꯅ ꯇꯧꯏ ꯈꯪꯕꯒꯤ ꯄꯣꯊꯥꯍꯟꯅꯤꯡꯕꯒꯤ ꯅꯥꯀꯣꯏꯅꯅ ꯉꯥꯡꯂꯝꯂꯒ ꯆꯥꯛꯁꯪꯗ ꯆꯪꯈ꯭ꯔꯤꯕꯅꯤ꯫ ꯃꯇꯩꯃ ꯍꯧꯒꯠ ꯀꯥꯡꯈꯠꯄ ꯉꯝꯗꯅ ꯂꯩꯈ꯭ꯔꯕꯗ ꯑꯅꯝꯕ ꯃꯁꯥꯒꯤ ꯆꯥꯅꯕ ꯃꯁꯥꯅ ꯁꯦꯝꯅꯔꯦ ꯂꯣꯏꯅꯃꯛ꯫ ꯇꯔꯨꯕꯤꯁꯨ ꯃꯕꯨꯡꯅ ꯑꯗꯨꯝꯅ ꯍꯥꯏꯔꯝꯕꯗꯨꯗ ꯑꯇꯣꯟ ꯑꯇꯥꯡꯒꯤ ꯍꯧꯅꯕꯤ ꯈꯔꯒ ꯀꯦꯖꯔꯦ, ꯍꯦꯟꯅ ꯑꯗꯨꯝ ꯃꯕꯨꯛꯅꯤꯡ ꯅꯨꯡꯁꯤꯗꯨꯅ ꯀꯦꯁꯤꯟꯅꯖꯩ꯫ ꯑꯃꯔꯣꯝ ꯆꯩꯔꯛꯁꯤꯗ ꯈ꯭ꯋꯥꯏꯗꯒꯤ ꯄꯨꯛꯅꯤꯡ ꯂꯩꯇꯥꯅ ꯂꯩꯕ ꯉꯝꯗ꯭ꯔꯤꯕꯁꯤ ꯊꯋꯥꯏꯁꯅꯥꯅꯤ꯫ ꯑꯄꯣꯛꯄꯤ ꯃꯃꯥꯕꯨ ꯃꯄꯜ ꯄꯨꯔꯦꯜꯒꯤꯗ ꯃꯄꯥꯅ ꯊꯝꯈꯤꯕ ꯑꯗꯨꯗ ꯊꯋꯥꯏ ꯌꯥꯝꯅ ꯅꯨꯡꯉꯥꯏꯇ꯭ꯔꯤꯕꯅꯤ꯫ ꯑꯁꯨꯝꯅ ꯅꯨꯡꯉꯥꯏꯇꯅ ꯂꯩꯔꯤꯉꯩ ꯃꯄꯥꯅ ꯑꯃꯨꯛꯁꯨ ꯋꯥꯍꯩ ꯐꯖꯗꯅ ꯅꯤꯡꯊꯤ ꯅꯨꯡꯉꯥꯏꯅ ꯍꯥꯏꯕꯤꯔꯛꯇꯦ꯫ "ꯏꯄꯥꯒꯤ ꯊꯋꯥꯏ ꯀꯗꯥꯏꯗ ꯂꯩꯒꯦ?" "ꯁꯤꯗ ꯂꯩꯌꯦ ꯄꯥꯕꯨꯡ." "ꯀꯔꯤ ꯇꯧꯔꯤꯅꯣ ꯑꯗꯨꯗ? ꯂꯥꯎ ꯁꯤꯗ, ꯂꯥꯛꯇ꯭ꯔꯤꯕꯣ?" ꯃꯄꯥꯅ ꯂꯥꯎꯔꯛꯄ ꯑꯗꯨꯗ ꯊꯋꯥꯏꯁꯅꯥ ꯍꯧꯒꯠꯂꯒ ꯊꯣꯔꯛꯏ꯫ ꯑꯉꯧꯁꯅꯥ ꯑꯗꯨ ꯃꯐꯤ ꯁꯦꯠꯇꯨꯅ ꯂꯩꯔꯝꯃꯤ꯫ "ꯄꯥꯕꯨꯡ." ꯃꯐꯤ ꯁꯦꯝꯅ ꯃꯆꯥꯗ ꯍꯟꯅ ꯇꯨꯅ ꯌꯦꯡꯕꯣꯏ ꯌꯦꯡꯗꯕꯣꯏ ꯑꯉꯧꯁꯅꯥ ꯑꯗꯨ ꯋꯥ ꯍꯪꯉꯛꯏ꯫ "ꯀꯔꯤꯒꯤꯅꯣ ꯀꯥꯗ ꯑꯗꯨꯝ ꯁꯨꯔꯨ ꯅꯩꯁꯤꯜꯂꯒ ꯂꯩꯔꯤꯕꯗꯣ? ꯈꯤꯇꯁꯨ ꯊꯣꯔꯛꯑꯒ ꯏꯃꯨꯡ ꯃꯅꯨꯡꯁꯤ ꯂꯣꯏꯁꯤꯟꯕ ꯌꯦꯡꯁꯤꯟꯕ ꯌꯥꯗꯕ꯭ꯔꯣ? ꯀꯃꯥꯏꯅ ꯇꯧꯗꯣꯏꯅꯣ? ꯑꯗꯨꯃꯥꯏꯅ ꯑꯗꯨꯝ ꯇꯧꯔꯗꯤ ꯌꯥꯔꯔꯣꯏꯀꯣ, ꯅꯪ ꯃꯤ ꯑꯣꯏꯔꯣꯏ꯫ ꯅꯊꯤꯕꯣꯡꯒꯗꯨ ꯆꯥꯔꯨꯅꯨ ꯏꯕꯨꯡꯉꯣ." ꯃꯊ꯭ꯋꯥꯏ ꯅꯨꯡꯉꯥꯏꯇꯅ ꯂꯩꯔꯤꯉꯩ ꯃꯄꯥꯕꯨꯡꯅ ꯑꯗꯨꯝꯅ ꯉꯥꯡꯁꯤꯜꯂꯛꯄ ꯑꯗꯨꯗ ꯊꯋꯥꯏꯁꯅꯥꯗꯨ ꯃꯄꯤ ꯇꯥꯔꯛꯀꯗꯧꯔꯦ꯫ ꯑꯗꯨꯕꯨ ꯁꯨꯡꯒꯠꯇꯨꯅ ꯈꯥꯡꯉꯤ꯫
hai angang makti natredana sumna khuttu nakrangda losillaga leiradi kamain tawdore minai adum oiba tabani yaroi nama sakta duna pokpanina kayam phadawrige jut chadaba dum masana tabani mapana nganglibadu mabu luna luna tawbiramba matam pumnamak mana thawaidana tawbikhiba mamabu ningsinglakpa hengalai mamaidu lukthaduna leimaida yenglaga araiba thawna pumba tasin khomjillaga hairei kadai de satuna babu e ai nungti gi kadai de satke khangdro amuk hangleiduna napal gi dani ahing hal oira haloi hayeng lakani ai ada napal gi da dum sak saroni nangdi kamai to ba thonga chaw haisu hitana babu yaradi karige hitabno hayu haidraga sarunu nong phadok su chadaba yai natrane icha amaka pokpusisu minai oidori mama makki sakta makne macha makki sakta ne aiko hainadre yamna noina sakto sungu we uningdrabani ai kari nungino habdu yorabani chale chagera charoira hengera heloira nangna thokpa ta horo sigera sija horo nathibong phawwa thonga chaba ngamdradi kai kandabda miri ama mahek icha oina poksiludana matha nungtha maron ngang thoki maduda thawai sanadu kapthorei mapana adumna thine chairamba duda tawfam khangdruna makhut masadu paisinaraga hik kapi nupi macha dawna sum kaplambadagi mamabu ningsinglaktuna mamagi phamungda changsinduna phamlaga mamabu thamoida kauduna kapchai ima nacha yam ware nacha gi nakta lao ima bu mitai rubugi chainana nacha se ngasidi kanam thlaitre ai kini haibada babung ngasi nanglam li mayam su karino nomo phado babung gi athiba bityeng yenglakpa athibu wahina chairambada thamoisi puba thang ngamde imadi ondok no wana khanglamlani imagi minungsi ai mayak sekna khangle ngaside asumna mamabu sonduna kapna akoivada sum yenglakpada mamagi upu manungda mama meleina leisaringai gi photo ama frame chanduna hablibadu rei madu uvudagi haugatuna upu hangtoktuna mamagi photo du paiduna nalaga yengjai mamabu nungsiba khangen hengalakpagum phawrei ngayhak yengamlaga photo du hanagi mafamda thamge tawfada leimaida taduna kaire photo frame du kaire frame adu lawthoklubada melegi photo dugi maning thangba sarukta khabuga hairap manaba nupa amagi passport photo ama yaurami photo adu urubada thawaisana pungangai nupa dugi masaktu khabuga yamna manaramba adudani mana amuka hena ngaklibasi kaplambaga loina kawi panthade mamagi upudu loina phaktoklaga otuna yengi mana asum otpada khwaidagi manungda yam sectionna upu adugi makha ithang thangba sarukta maibigi fizol loina suna yaurami fizol du manjunare aduga matat segai basu yaure thawai sanadu wakhal adum tai segai ribadu mapana segai bu oiramgani haiba natrabadi kanamta leite segai rifa firol dugi marakta segai ba photo khara su yaurami firol du thamlaga thawai sanana photo singdu mathang mari chana wakhalaga semjinba makhai semjili mamana inkhalakpa matamgi tanau savanda maibigi fijet leitingduna kayhagi matik ningthijai segaiba marak adudagi yenglabasu mama khaktagi natte amaiba purel mapa angausna khaba manba mana hojik ukiba passport adugi masaktu amadi leikidraba amaiba ahal adugi masak singsu yauri mayamdugi marakta mama meleina pikliba angang macha nupa ama laibungda kappaga thembagi maongda number photo ama su yauri mayamdu asum yenglambadagi thawai sanadu kari khalurabnu khangde mana sekhairiba mayamadu mathong maram amata khangdana upu manungduda git namsili adudagi amuk segairaba mama meleigi firol singdu amadi photo machet singdu subkon kolaga magi kadlai aduga phamung mathakta thamlaga magi nangal powa khaw amagi manungda pulap namsilaga bullet tu thawduna lai purelgi mayum yogadaba khara walingaida khamlamlaga makhongna amuk chelai mana ngasi thengnariba mayam asigi mari makhong tasengna khangningba polakpani thawai sanadu karigino haibudi mana hek mirol tarakpadagi mamabu mapabungna nungsiba mityengna yengba miku mahak sungtheng thengnajaraktribani asomtana angau sanaga purelgadu amamba maraktuda kana uraroi
खन्ना मयामबु तत्तना अकी अखंग पीरिबा अदुंगै मनीना मचा अनि पुदुना चेनवा होनवदा थेंगनखिबा अकीब फंगलबा यौनिंगबा मफमदा यौबा ngamba फत्रबा अमुवा हनुबगी थवाई अदुबु कौदुना वारी सानरिबनी पुरेलना नंगा ऐगा लोइनरक्लिबसी चही असुक्की मतिक यामलबनी थबक पुमनमक माय पाक्तुना तलाकपनी हंदकसु माय पाक्तबा यादबनी नहाक्का ऐहाक्कदी अमत्तनी असेंग मरुपनी हयेंगदगी नंगी नतिक नगुन ऐना हापलगनी ऐना उरिबा पुमनमक नहाकनसु थेंगनदुना लैरंबा याम नुंगाइरे अंगंबा नतिक नयाय पुंबा सिजिनदुना येकनबा पुमनमक थवाई लौगदबनी अंगौसनादु पुरेलगी तुंगदा लेप्तुना लै मालंगदा पाइरिबा अमुबा हनुबगी थवाई अदु पुरेलगी वहाइदुना थौना हापकलकपगिरा खंगदे हाना लैरंबा अदुदगी खजिक चावबा हेंगलाई माना अदुमना चावखलकपा अदु उबदा पुरेलगी इंखोलगी अकोइबदुदा मयामदगी का हेना ममसिलाई नोंदोल अतिया थक्तगी येंथरकपदा मफम अदुना मुसिन मुवा यामना तमथिरबा मसक्की मतौ अमगी फिवमदनी उरिबा मदु उबदा पुरेलदु लैमाइदा नमलिबा जैसु अदु खजिक चेतना पाइसिलगा यामना पेंजबा मिनोक अमा खजिक तमक नोकचै माना नोकलबा अदुददी अंगौसनासु नोकफेट तौसिलै अदुमना मखोइना हराव फोंदोकलिङै थवाई सनादु थोंगा लानसिलै अदुबु मपा अमदी मपल पुरेलना तौरमलिबदु उबदा कीबोय लाकपोय मची मरुम अमदा यामना थुना चोंगसिंदुना लोटली मसा चौखटना लैरंबा अमुबा हनुबगी थवाईदु थवाई सनाना लोटलिबा अदोमदा खंगयें येंथोरई मरमदी इंखोल मनुंग अदुदा पुरेल अंगौसना मेलै नतबा अतोपा ताइबंग मी अमगी मिनम खंगनम नमलकपगिनी कनागुंबा ताइबंग अमा इंखोल मनुंगदा चंगलकले हाइबसी खंगलदुना पिक्त्रु पिक्सिलगा थवाई सनाना लोटलिबा अदोमदा पाइदुना लाई पुरेलगा अंगौसनागसु इनरई थवाई अदुगी मतुंगदा थवाई सनादु मिहुल पाइथोकदौरे ममि चेजेट उसिलगा मचिन मेनसिनजरगा पाक्थदुना लैजै हनुबा अदु थवाई सनागी मनाक यामना नक्सिलबनी अदुबु अंगकपनी थवाई सनाना पोरिबु खाव अदुगी मनुंगदा याउरिबा ममा मेलैगी अमनबा सेगाइरबा माइबीगी फिजोल अदुना थवाई सनागी उकल ओइरई हनुबा थवाई अदुना थवाई सनागी मसक उबा ngamdana मफम अदुदगी हंदोरई हानदौना यामना पंगलाप लापनदना पुरेल अंगौसना अमदी हनुबा थवाई अहुम अदुना वा ngangnabsu थवाई सनागी नाकोंगना मयेक सेंगना ताबा फंगी पुरेलना पुमनमक्की लिखुल खंगबा ngamlabaniना मथंग मथंग अमत्ता खाक्तना हाटपा ताबनी अंगौसनाना तादा कना हान हाटकनी पुरेल नोकफेट तौरगा यामना अखाबा खोंजेल अमदा हाइरई खाबा वांगलेनगी मचा नुपा खाबा महाक हान हाटकदबनी ख्वाइदगी मरु महाकनी मथंगदा अैगी इसु नुपी चावबा इमौ नुपी मनी अदुदगी अरोइबदा लाइगी नुपी अैगी इसु नुपा पामेल महाकपु इखुत पेन हाटलगा पुरेल अैगी निंगजबा पुमनमक माय पाकदौरिबनी असुकुइबसी माना अैबु वटपनी अैबु लाक्चदुना त लाकपनी अैगी इसु नुपा ओइरबसु महाक अैगी यeknabani मही मयाई चेंद्रिङै अैगी मायोक्ता लेप्त्रिङै मपुनसि लोइसिनगदबनी अदुगा अरोइबदा अंगौसनाना कना कना वाटलिबगी तादा पुरेलना मखा तारई पुमनमकपु तासिन खोमजिलक्कदौरिबी नहाक्की नुपी मतम अमगी वांगलेनगी मसानो मेलै अदुदगी वांगलेनगी मसा नंगी नचा सारिबा थवाई सना मखोय अनिगी थवाई लौरबदी लमन खुंबगी थबक पुमनमक लोरे अंगौसना अमदी पुरेल माइथोंदु मकालाम नोक्चरई मखोयना अदुमना ngangnabadu ताबदा पुरेलना फाजिंदुना थमलिबा अंगौ थवाई अदु सप्त्रा अमदा यामना साउना लाउरई मदुबु तारगा उरगा पुरेल अंगौसना खांगना खांगना नोई अमुबा हनुबगी थवाई अदुसुनी अंगौबा थवाई अदुना मखोयबु खाना साउना येंगदुना लै ngaiak leiraka पुरेलना महौसागुम अकनबा लाइवा अमा सोलगा थवाई अनिमकपु मांगहनखी अदुगा इमुंगदा पुन्ना चंगमिनखी अंगौसना मखोय अनि अमम मरक अदुदा थवाई सनादु तारंग अमदा ताउदुना लेहवी महाकना हुजिक ताखिबा मयामदु पुंगंगाई वांगलेनगी मचा खाबा अदुगा मुक्सु वांगलेनगी मचा थवाई सना अंगौसनागी मचा सारिबा अदुदि
ꯑꯗꯨꯗꯤ ꯈꯥꯕꯒ ꯑꯩꯒ ꯅꯠꯇꯦ ꯅꯠꯇꯦ ꯑꯩꯅ ꯇꯥꯔꯤꯕ ꯈꯨꯗꯤꯡꯃꯛ ꯑꯔꯥꯟꯕ ꯉꯥꯛꯇꯅꯤ ꯊꯋꯥꯏꯁꯅꯥ ꯋꯥꯡꯂꯦꯟ ꯈꯥꯕ ꯏꯃꯥ ꯃꯥꯅ ꯀꯅꯥ ꯃꯇꯧ ꯀꯔꯝꯅ ꯑꯗꯨꯒ ꯄꯥꯃꯦꯜꯁꯤꯅ ꯃꯇꯧ ꯀꯔꯝꯅ ꯑꯣ ꯁꯤꯈꯤꯕ ꯅꯠꯇꯦ ꯃꯥꯡꯈꯤꯕꯅꯤ ꯑꯍꯤꯡ ꯑꯗꯨꯗ ꯃꯤꯌꯥꯝꯅ ꯉꯥꯡꯅꯕ ꯑꯆꯨꯝꯕ ꯑꯣꯏꯔꯕ ꯅꯠꯇꯦ ꯑꯩ ꯄꯨꯛꯅꯤꯡ ꯁꯣꯟꯊꯕ ꯌꯥꯗꯦ ꯑꯆꯨꯝꯕ ꯈꯨꯗꯤꯡꯃꯛ ꯈꯪꯅꯕ ꯍꯣꯠꯅꯒꯅꯤ ꯉꯁꯤꯒꯤ ꯑꯍꯤꯡ ꯑꯁꯤꯗ ꯏꯃꯥꯕꯨ ꯂꯧꯊꯣꯛꯇꯨꯅ ꯈꯥꯕꯒꯤ ꯃꯌꯨꯝꯗ ꯄꯨꯗꯨꯅ ꯆꯠꯀꯅꯤ ꯃꯁꯤ ꯉꯝꯗ꯭ꯔꯕ ꯊꯋꯥꯏꯁꯅꯥ ꯉꯁꯤ ꯃꯐꯝ ꯑꯁꯤꯗ ꯊꯋꯥꯏ ꯊꯥꯗꯣꯛꯀꯅꯤ ꯂꯦꯡꯂꯤ ꯄꯥꯜꯂꯤꯕ ꯄꯨꯝꯅꯃꯛꯅ ꯁꯥꯈꯤ ꯑꯣꯏꯕꯤꯌꯨ ꯅꯨꯄꯥ ꯃꯆꯥ ꯅꯣꯡꯗꯝꯒꯦ ꯅꯣꯡꯃꯗ ꯄꯣꯛꯄ ꯃꯆꯥꯅ ꯅꯤꯅꯤ ꯁꯤꯕ ꯍꯧꯅꯗꯦ